ꯇꯧꯗꯣꯏꯅꯣ ꯍꯥꯏꯕ? ꯅꯣꯡꯁꯦ ꯂꯣꯏ ꯈꯥꯛꯑꯦ, ꯅꯣꯡ ꯈꯥꯛꯑꯦ, ꯅꯣꯡ ꯈꯥꯛꯑꯦ꯫ ꯀꯩꯅꯣꯝ ꯇꯧꯔꯦ꯫ ꯆꯥ ꯇꯣꯝꯕ, ꯆꯠꯈꯤꯅꯨ, ꯆꯠꯈꯤꯅꯨ꯫ ꯍꯣꯃꯥꯖꯤꯔꯦ꯫ ꯍꯤ ꯃꯈꯣꯏꯒꯤ ꯏꯪꯈꯣꯜ ꯌꯦꯡꯍꯜꯂꯛꯀꯦ꯫ ꯂꯣꯏꯁꯤꯜꯂꯝꯗꯥꯏ꯫ ꯁꯖꯅꯥ ꯃꯌꯥꯝ ꯄꯥꯜꯂꯤꯁꯤ ꯌꯦꯡꯉꯨ꯫ ꯗ꯭ꯔꯝꯁ꯭ꯇꯤꯛ꯫ ꯗ꯭ꯔꯝꯁ꯭ꯇꯤꯛ꯫ ꯐꯗꯤꯒꯣꯝꯁꯨ ꯂꯩꯔꯦ꯫ ꯉꯔꯥꯡ ꯅꯣꯡ ꯇꯥꯈꯤꯕꯒꯤꯅꯤ ꯁꯤ꯫ ꯑꯁ꯫ ꯃꯌꯥꯝ ꯌꯨꯝ ꯌꯧꯔꯛꯄꯒ ꯅꯣꯡ ꯇꯥꯔꯦ꯫ ꯌꯦꯡꯉꯣ, ꯂꯣꯏꯅ ꯃꯝꯁꯟꯈ꯭ꯔꯦꯀꯣ꯫ ꯅꯣꯡꯁꯦ ꯇꯥꯔꯤꯕꯀꯣ, ꯄꯤꯇꯤ ꯄꯤꯇꯤ ꯇꯧꯅ꯫ ꯑꯗꯣ ꯎꯗꯕꯩ ꯋꯥꯅꯦ ꯃꯣꯕꯥꯏꯜꯗꯗꯤ꯫ ꯅꯣꯡꯁꯦ ꯍꯧꯖꯤꯛ ꯇꯥꯔꯦ꯫ ꯉꯔꯥꯡ ꯅꯨꯡꯗꯥꯡꯗꯤ ꯑꯩꯈꯣꯏ ꯉꯔꯥꯡ ꯊꯣꯡꯉꯛꯄꯒꯀꯣ, ꯅꯨꯡꯗꯥꯡ ꯊꯣꯡꯕꯒ ꯅꯣꯡꯁꯦ ꯍꯦꯛꯇ ꯍꯩꯊꯕꯤꯅꯤ ꯄꯨꯡ 12ꯁꯤꯗꯤ꯫ ꯑꯁ, ꯀꯟꯅ ꯆꯨꯈ꯭ꯔꯦ, ꯈꯥꯛꯄ ꯂꯥꯎꯕ ꯇꯧꯗꯅ꯫ ꯑꯗꯣ ꯉꯁꯤꯗꯤ ꯑꯃꯨꯛ ꯅꯣꯡꯉꯥꯜꯂꯛꯄꯗ ꯑꯃꯨꯛ ꯍꯥꯡꯒꯗ꯭ꯔꯥ ꯈꯟꯕꯅꯦ, ꯍꯥꯡꯗ꯭ꯔꯦ꯫ ꯅꯣꯡꯁꯦ ꯑꯗꯨꯝ ꯂꯩꯔꯦ, ꯉꯪꯗꯅ ꯃꯪꯗꯅ ꯑꯗꯨꯝ ꯂꯩꯔꯦ꯫ ꯍꯧꯖꯤꯛꯅ ꯑꯃꯨꯛ ꯄꯤꯇꯤ ꯄꯤꯇꯤ ꯇꯧꯅ ꯇꯥꯗꯅ ꯂꯩꯔꯦꯕꯀꯣ꯫ ꯗꯥꯎꯗꯤ ꯐꯕ ꯌꯥꯅꯤ꯫ ꯁꯤ ꯑꯩꯈꯣꯏ ꯃꯅꯤꯡꯒꯤ ꯑꯣꯏꯗꯣꯏꯅꯦ, ꯑꯩ ꯈꯤꯔꯀꯤꯗꯒꯤ ꯅꯝꯃꯛꯄꯅꯦꯕꯀꯣ, ꯃꯄꯥꯟꯗ꯫ ꯁꯤ ꯃꯅꯤꯡꯒꯤꯅꯦ꯫ ꯃꯌꯥꯝ ꯁꯨꯝ ꯌꯦꯡꯍꯟꯖꯔꯛꯀꯦ ꯉꯁꯤꯒꯤ ꯕ꯭ꯂꯣꯒ, ꯅꯣꯡꯃꯒꯤ ꯀꯩꯀꯩ ꯇꯧꯕ ꯍꯥꯏꯕꯗꯣ꯫ ꯃꯌꯥꯝ, ꯏꯔꯨꯊꯣꯛꯄ ꯂꯣꯏꯔꯦ꯫ ꯑꯌꯨꯛꯀꯤ ꯊꯕꯛ ꯏꯪꯈꯥꯡ ꯂꯣꯏ ꯂꯣꯏꯁꯤꯟꯕ ꯂꯣꯏꯔꯦꯀꯣ, ꯂꯨꯖꯕ ꯂꯣꯏꯔꯦ꯫ ꯅꯣꯡꯁꯦ ꯀꯟꯅ ꯃꯪꯉꯤ, ꯑꯗꯨꯒ ꯑꯌꯨꯛꯇꯁꯨ ꯅꯣꯡ ꯆꯨꯔꯝꯃꯦꯕꯀꯣ꯫ ꯑꯗꯨꯒ ꯃꯌꯥꯝ ꯃꯅꯤꯡꯗꯒꯤꯁꯤꯀꯣ, ꯑꯩꯈꯣꯏꯕꯥꯅꯤꯒꯤ ꯂꯨꯍꯣꯡꯕꯒꯤ ꯐꯣꯇꯣ ꯑꯣꯏꯗꯣꯏꯅꯤ꯫ ꯑꯁꯤꯁꯨ ꯐꯖꯅ ꯀꯥꯞꯄꯗꯣ ꯂꯩꯍꯧꯗꯕꯒꯤꯀꯣ, ꯃꯆꯦꯠ ꯑꯃ ꯂꯩꯔꯝꯕꯗꯣ, ꯑꯗꯨꯗꯒꯤ ꯆꯥꯝꯊꯣꯛꯄꯅꯦꯕ꯫ ꯃꯌꯥꯝ ꯌꯦꯡꯉꯨꯅꯦ, ꯑꯩꯈꯣꯏꯒꯤ ꯁꯤꯗ ꯀꯣꯕꯤ, ꯌꯨꯝꯒꯤ ꯄꯥꯟꯕ ꯀꯣꯕꯤꯅꯤ, ꯃꯅꯥ ꯇꯥꯕꯤ ꯀꯣꯕꯤꯁꯦ꯫ ꯑꯁꯤꯁꯦ ꯀꯩꯅꯣ ꯇꯧꯔꯦ, ꯉꯁꯪ ꯉꯥꯡꯉꯦꯀꯣ, ꯃꯅꯥ ꯀꯩꯅꯣꯁꯤꯡꯁꯤꯗꯤ꯫ ꯁꯤꯁꯨ ꯂꯩꯔꯦ, ꯃꯌꯥꯝ ꯂꯩꯔꯦ꯫ ꯁꯦ, ꯁꯦ, ꯊꯝꯃꯣ, ꯊꯝꯃꯣ꯫ ꯑꯗꯨꯒ ꯌꯦꯡꯉꯨꯁꯤ ꯃꯌꯥꯝ꯫ ꯃꯨꯂꯥ, ꯍꯥ? ꯃꯨꯂꯥ ꯑꯆꯧꯕ꯫ ꯄꯥꯏꯔꯣ, ꯄꯥꯏꯔꯣ ꯅꯪ꯫ ꯄꯥꯏꯔ ꯆꯤꯡꯈꯠꯂꯛꯀꯦ꯫ ꯎꯗꯦ, ꯃꯝꯃꯤ꯫ ꯑꯩꯈꯣꯏ ꯌꯦꯡꯉꯨꯅꯦ, ꯃꯨꯂꯥ ꯈꯨꯆꯥꯎꯁꯦ ꯌꯦꯡꯉꯨ꯫ ꯌꯨꯝꯒꯤꯅꯤꯁꯦ꯫ ꯃꯝꯕꯅ, ꯅꯣꯡꯊꯤ ꯃꯪꯕꯒꯤ ꯀꯩꯅꯣ ꯇꯧꯗꯦ, ꯉꯥꯟꯗꯦ, ꯃꯝꯃꯦ ꯌꯥꯝꯅ꯫ ꯑꯗꯨꯒ ꯃꯌꯥꯝ ꯑꯣꯜ ꯀꯣꯕꯤꯁꯨ ꯌꯦꯡꯍꯜꯂꯒꯦ ꯌꯦꯡꯉꯨ꯫ ꯑꯣ, ꯌꯣꯡꯆꯥꯛꯁꯨ ꯀꯪꯅ ꯂꯩꯔꯝꯃꯤꯅꯦ꯫ ꯌꯣꯡꯆꯥꯛꯁꯨ ꯂꯩꯔꯦ꯫ ꯌꯦꯡꯉꯨꯅꯦ꯫ ꯋꯥꯎ꯫ ꯈꯨꯕꯥꯛꯇ ꯊꯝꯃꯒ ꯌꯦꯡꯍꯜꯂꯛꯀꯦ, ꯌꯦꯡꯉꯨ꯫ ꯑꯁ, ꯑꯩꯈꯣꯏ ꯑꯣꯜ ꯀꯣꯕꯤꯒꯗꯤ ꯑꯥꯗ ꯐꯪꯗꯦꯕ꯫ ꯐꯪꯉꯁꯨ ꯌꯥꯝ ꯀꯟꯅ ꯀꯩꯅꯣ ꯇꯧꯗꯦ꯫ ꯆꯥꯕ ꯐꯪꯗꯕꯅꯤꯅ ꯆꯥꯊꯔꯒꯦ꯫ ꯌꯦꯡꯉꯣ꯫ ꯁꯤ ꯀꯣꯕꯤꯁꯨ ꯌꯥꯝ ꯂꯩꯔꯦ꯫ ꯌꯨꯝꯒꯤ ꯅꯠꯇꯅꯤ꯫ ꯍꯧꯖꯤꯛꯇꯤ ꯌꯨꯝꯒꯤ ꯐ꯭ꯔꯦꯁ ꯐ꯭ꯔꯦꯁꯁꯤꯡꯗꯣ ꯆꯥꯗ꯭ꯔꯣꯕꯅꯤ ꯍꯧꯖꯤꯛꯇꯤ꯫ ꯐ꯭ꯔꯤꯖꯇ ꯍꯥꯞꯆꯤꯟ ꯊꯝꯃꯦ꯫ ꯃꯌꯥꯝ, ꯑꯩꯈꯣꯏꯒꯤ ꯏꯪꯈꯣꯜ ꯌꯦꯡꯍꯜꯂꯛꯀꯦ꯫ ꯂꯣꯏꯁꯤꯜꯂꯝꯗꯥꯏ ꯑꯣꯏꯔꯦꯗ꯫ ꯁꯦ, ꯍꯋꯥꯏ ꯃꯌꯥꯝ ꯄꯥꯜꯂꯦꯀꯣ꯫ ꯍꯋꯥꯏ, ꯀꯣꯂꯤ ꯍꯋꯥꯏ ꯍꯥꯏ ꯑꯩꯈꯣꯏꯗꯤ꯫ ꯁꯤꯗ ꯍꯋꯥꯏ ꯈꯣꯡꯅꯦꯝꯕꯤꯁꯦꯀꯣ, ꯃꯌꯥꯝ ꯑꯃ ꯄꯥꯜꯂꯦ꯫ ꯁꯤ ꯍꯨꯛꯄ ꯌꯥꯔꯦ꯫ ꯃꯔꯨꯗꯤ ꯍꯥꯏꯐꯦꯠ ꯑꯆꯪꯕ ꯃꯌꯥꯝ ꯌꯥꯎ-, ꯇꯧꯅꯨ, ꯇꯧꯅꯨ꯫ ꯃꯔꯨ ꯑꯆꯪꯕ ꯃꯌꯥꯝ ꯌꯥꯎꯔꯦ꯫ ꯀꯩ ꯍꯥꯏꯕ? ꯍꯥꯎꯕꯅꯤ꯫ ꯀꯩ ꯍꯥꯏꯕ? ꯌꯥꯝꯅ꯫ ꯁꯤꯅ ꯑꯩꯈꯣꯏꯒꯤ ꯊꯣꯡꯒꯥꯜ ꯑꯣꯏꯗꯣꯏꯅꯤ꯫ ꯐꯤꯁꯨ ꯃꯌꯥꯝ ꯐꯧꯔꯦ꯫ ꯉꯁꯤꯗꯤ ꯅꯣꯡꯊꯤ ꯃꯪꯕꯒꯤꯀꯣ, ꯐꯤꯁꯤꯡꯁꯦ ꯈꯪꯗꯦ ꯀꯪꯒꯗ꯭ꯔꯥ ꯀꯩꯅꯣ꯫ ꯅꯣꯡꯊꯤ ꯃꯪꯉꯤꯁꯦ ꯌꯦꯡꯉꯨ꯫ ꯑꯥꯗꯁꯨ ꯄꯥꯜꯂꯦ, ꯁꯖꯅꯥ ꯄꯥꯜꯂꯤꯀꯣ ꯃꯌꯥꯝ꯫ ꯑꯗꯨ ꯌꯦꯡꯍꯜꯂꯛꯀꯦ꯫ ꯕꯕꯥ, ꯁꯖꯅꯥ ꯃꯌꯥꯝ ꯄꯥꯜꯂꯤꯁꯤ ꯌꯦꯡꯉꯨ꯫ ꯗ꯭ꯔꯝꯁ꯭ꯇꯤꯛ꯫ ꯗ꯭ꯔꯝꯁ꯭ꯇꯤꯛ꯫ ꯗ꯭ꯔꯝꯁ꯭ꯇꯤꯛ ꯄꯥꯝꯕꯤ꯫ ꯑꯁꯤꯅ ꯃꯨꯂꯥꯅꯤ꯫ ꯃꯨꯂꯥꯁꯨ ꯂꯣꯏꯁꯤꯜꯂꯛꯑꯦꯗ꯫ ꯃꯨꯂꯥ ꯃꯌꯥꯝ ꯐꯨꯛꯅ ꯆꯥꯈ꯭ꯔꯦ꯫ ꯑꯗꯨ ꯂꯣꯏꯁꯤꯜꯂꯝꯗꯥꯏꯒꯤꯅꯤ ꯁꯤꯅ꯫ ꯂꯣꯏꯁꯤꯜꯂꯛꯄꯒꯤ ꯑꯣꯏꯔꯦ꯫ ꯁꯤꯁꯨ ꯄꯣꯠ ꯃꯌꯥꯝ ꯊꯥꯔꯝꯃꯤꯃꯤ꯫ ꯁꯤꯅ ꯍꯋꯥꯏ, ꯁꯤꯅ ꯀꯣꯂꯤ ꯍꯋꯥꯏꯒꯤꯅꯤ꯫ ꯑꯥꯗꯅ, ꯑꯥꯗꯁꯤꯅ ꯀꯩꯅꯣ ꯑꯣꯏꯔꯦ, ꯎꯔꯤ, ꯅꯈꯨꯠ ꯆꯤꯡꯉꯛꯀꯅꯨ ꯑꯩꯉꯣꯟꯗ꯫ ꯑꯁꯣꯝꯗ ꯇꯨꯔꯦꯜ ꯂꯩ꯫ ꯁꯤꯅ ꯎꯔꯤ꯫ ꯁꯤꯅ ꯎꯔꯤ ꯂꯩꯔꯦ꯫ ꯍꯥꯎ꯫ ꯎꯔꯤꯁꯤꯁꯨ ꯀꯪꯉꯦ꯫ ꯁꯤꯅ ꯎꯔꯤ ꯌꯦꯡꯉꯨꯗꯨ꯫ ꯑꯇꯩꯅꯩꯗꯤ ꯃꯔꯨ ꯂꯧꯔꯅꯤ꯫ ꯃꯔꯨ ꯂꯧꯕꯩ ꯊꯝꯃꯦ꯫ ꯂꯣꯏꯁꯤꯜꯂꯝꯗꯥꯏꯒꯤꯅꯤ ꯑꯩꯈꯣꯏꯅ ꯌꯧꯔꯛꯄꯗ꯫ ꯂꯣꯏꯁꯤꯜꯂꯝꯗꯥꯏꯒꯤ ꯑꯣꯏꯔꯦ꯫ ꯄꯥꯟꯗꯤ ꯄꯥꯜꯂꯤ ꯃꯌꯥꯝ ꯑꯃ, ꯑꯗꯨ ꯈꯔ ꯑꯃꯗꯤ ꯄꯥꯜꯂꯤꯀꯣ꯫ ꯇꯨ, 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 ꯁꯤ ꯂꯩꯔꯦ, ꯈꯔ ꯑꯃꯗꯤ ꯄꯥꯜꯂꯦ꯫ ꯑꯗꯨꯅ ꯁꯤꯅ ꯐꯗꯤꯒꯣꯝꯅꯤ꯫ ꯐꯗꯤꯒꯣꯝꯁꯤꯁꯨ ꯑꯁ ꯂꯤꯔꯦꯅꯦ꯫ ꯐꯗꯤꯒꯣꯝꯁꯤ ꯂꯤꯔꯦ꯫ ꯉꯔꯥꯡ ꯅꯣꯡ ꯇꯥꯈꯤꯕꯒꯤꯅꯤ ꯁꯤ꯫ ꯑꯁ, ꯌꯦꯡꯉꯨꯅꯦ꯫ ꯁꯨꯃꯥꯏꯅ ꯀꯩꯅꯣ ꯇꯧꯕꯁꯤꯁꯨ ꯃꯅꯥꯁꯦ ꯍꯥꯎꯕꯅꯤ, ꯁꯨꯝ ꯃꯅꯝ ꯅꯨꯡꯁꯤꯕꯅꯤ꯫ ꯁꯤꯗꯅ ꯀꯩꯅꯣ ꯂꯩꯔꯦ, ꯃꯥꯏꯔꯦꯟ꯫ ꯃꯥꯏꯔꯦꯟ ꯅꯠꯇ꯭ꯔꯣ ꯁꯤꯕꯣ? ꯁꯤꯅ ꯃꯥꯏꯔꯦꯟ ꯄꯥꯝꯕꯤ ꯂꯩꯔꯦ꯫ ꯇꯧꯅꯨ, ꯇꯧꯅꯨ꯫ ꯃꯥꯏꯔꯦꯟ ꯑꯃ ꯄꯥꯔꯛꯑꯦ꯫ ꯁꯤꯗ ꯑꯃ ꯄꯥꯜꯂꯦ꯫ ꯇꯨꯔꯦꯟ ꯑꯃꯨꯛ ꯌꯦꯡꯃꯤꯟꯅꯧꯁꯤ ꯂꯥ꯫ ꯌꯦꯡꯉꯨ, ꯃꯨꯂꯥ ꯑꯃ꯫ ꯃꯨꯂꯥ ꯑꯃ ꯃꯊꯟꯇ ꯇꯔꯠ ꯇꯔꯠ꯫ ꯅꯣꯛꯅꯤꯡꯗ꯭ꯔꯥ? ꯃꯑꯣꯡ ꯑꯃ ꯃꯥꯟꯗ꯭ꯔꯥ? ꯍꯥꯏꯗꯤ ꯃꯨꯂꯥꯁꯦꯀꯣ, ꯑꯗꯨ ꯇꯣꯄꯤꯒ ꯎꯞꯄꯒ ꯂꯩꯕꯒꯤ ꯃꯑꯣꯡ ꯃꯥꯟꯗ꯭ꯔꯥ? ꯄꯥꯝꯕꯤ ꯃꯈꯥꯗꯒ ꯃꯑꯣꯡꯁꯦ꯫ ꯑꯗꯨꯒ ꯑꯩꯈꯣꯏꯒꯤ ꯇꯨꯔꯦꯟꯁꯤ ꯌꯦꯡꯉꯨꯔꯁꯤ ꯂꯥꯛꯑꯣ꯫ ꯑꯃꯨꯛ ꯅꯣꯡꯖꯨ ꯄꯟꯊꯥ ꯌꯧꯔꯃꯤꯅ ꯑꯃꯨꯛ ꯏꯁꯤꯡ ꯏꯆꯥꯎ ꯇꯧꯈꯠꯂꯛꯑꯅꯤ꯫ ꯇꯨꯔꯦꯟ ꯁꯤꯗꯁꯨ ꯃꯌꯥꯝ ꯑꯃ ꯄꯥꯜꯂꯦ ꯃꯨꯂꯥ꯫ ꯃꯨꯂꯥ ꯃꯌꯥꯝ ꯂꯩꯔꯦ ꯑꯗꯨ꯫ ꯃꯨꯂꯥꯗꯨ ꯃꯀꯣꯛ ꯊꯤꯡꯒꯠ ꯊꯤꯡꯒꯠꯇꯅ ꯃꯌꯥꯝ ꯑꯃ ꯂꯩꯔꯦ꯫ ꯃꯌꯥꯝ ꯁꯤꯗꯁꯨ ꯁꯖꯅꯥ ꯄꯥꯝꯕꯤ ꯂꯩꯔꯦ꯫ ꯁꯤ ꯅꯍꯥꯟꯋꯥꯏ ꯄꯥꯜꯍꯧꯗꯕꯅꯤ, ꯍꯧꯖꯤꯛꯇꯤ ꯄꯥꯟꯕ ꯍꯧꯔꯦ꯫ ꯁꯤꯅ ꯇꯨꯔꯦꯟ ꯃꯄꯥꯟꯗ ꯑꯣꯏꯗꯣꯏꯅꯤ꯫ ꯑꯩꯈꯣꯏꯒꯤ ꯇꯨꯔꯦꯟꯁꯤꯗ ꯂꯩꯔꯦ꯫ ꯁꯤꯅ ꯑꯩꯈꯣꯏ ꯏꯁꯤꯡ ꯌꯨꯝ ꯐꯥꯎꯕ ꯆꯤꯡꯈꯠꯄꯒꯤꯅꯦꯕ, ꯄꯥꯏꯞꯁꯦ ꯁꯤꯗ ꯐꯨꯝꯃꯤꯃꯤ꯫ ꯁꯤꯗ ꯑꯉꯥꯡ ꯇꯥꯈꯤꯅꯤ, ꯄꯥꯏꯌꯨ, ꯑꯉꯥꯡ ꯄꯥꯏꯌꯨ꯫ ꯁꯤꯗ ꯇꯨꯔꯦꯟꯁꯤ ꯁꯨꯃꯥꯏꯅ ꯃꯁꯥꯡꯁꯤꯒ, ꯁꯤꯁꯦꯀꯣ, ꯁꯤ ꯈ꯭ꯋꯥꯡ ꯌꯥꯝ ꯄꯥꯛꯑꯝꯃꯤꯃꯤꯕꯀꯣ꯫ ꯑꯗꯨꯝ ꯂꯩꯔꯥꯏꯁꯦ ꯁꯨꯝ ꯀꯤꯟꯊꯒꯤ ꯀꯤꯟꯊꯒꯤ ꯌꯧꯈ꯭ꯔꯦ꯫ ꯑꯗꯨꯅ ꯇꯨꯔꯦꯟꯁꯤꯗ ꯂꯩꯔꯦ꯫ ꯍꯧꯖꯤꯛꯇꯤ ꯏꯁꯤꯡ ꯀꯪꯕꯒꯤ ꯑꯩꯈꯣꯏꯒꯤ ꯁꯤ ꯇꯨꯔꯦꯟ ꯃꯄꯥꯟ ꯃꯄꯥꯟꯁꯦ ꯁꯨꯃꯥꯏꯅ ꯇꯧꯅ ꯂꯝꯕꯦꯟꯁꯦ ꯆꯠꯂꯤꯅꯤ꯫ ꯌꯥꯝꯅ ꯂꯝꯕꯤ ꯊꯣꯡꯒꯤ ꯌꯥꯝꯅ ꯅꯨꯡꯉꯥꯏꯇꯦꯕꯀꯣ꯫ ꯑꯗꯨꯝ ꯇꯨꯔꯦꯟꯁꯦ ꯂꯝꯕꯦꯟꯁꯦ ꯄꯥꯛꯑꯝꯕꯗꯒꯤ ꯏꯁꯤꯡ ꯆꯥꯎꯔꯛꯄ ꯃꯇꯝꯗ ꯑꯗꯨꯝ ꯂꯩꯔꯥꯏꯁꯦ ꯀꯤꯟꯊꯒꯤ ꯀꯤꯟꯊꯒꯤꯅ ꯑꯗꯨꯝ ꯂꯣꯏ ꯄꯤꯛꯁꯟꯈ꯭ꯔꯦꯕꯀꯣ꯫ ꯑꯗꯨꯅ ꯈꯔ ꯑꯃꯁꯨ ꯀꯩꯅꯣꯁꯤꯅ ꯕꯨꯡꯒꯥ ꯇꯣꯡ ꯂꯥꯛꯏ ꯃꯥꯜꯂꯦ꯫ ꯂꯩꯆꯤꯟ, ꯍꯥꯏꯗꯤ ꯅꯣꯡ ꯊꯤ ꯃꯪꯕꯒꯤꯀꯣ, ꯃꯝꯂꯤ ꯃꯝꯂꯤ ꯇꯧꯔꯅ ꯍꯧꯖꯤꯛꯁꯤ ꯄꯨꯡ 12 ꯇꯥꯔꯕꯅꯦ꯫ ꯑꯗꯨꯁꯨ ꯑꯗꯨꯝ ꯌꯦꯡꯉꯨ ꯋꯦꯗꯔꯁꯦ, ꯅꯨꯡꯁꯥꯒ ꯊꯣꯛꯇꯦ ꯑꯝꯇ꯫ ꯑꯗꯨꯒ ꯁꯖꯅꯥ ꯄꯥꯝꯕꯤꯁꯦ ꯌꯦꯡꯍꯜꯂꯛꯀꯦꯅꯦ, ꯅꯛꯅ ꯀꯌꯥ ꯅꯦꯝꯅ ꯄꯥꯜꯂꯤꯅꯣ ꯌꯦꯡꯉꯨ꯫ ꯌꯦꯡꯉꯨꯗꯣ ꯁꯖꯅꯥ꯫ ꯁꯖꯅꯥ ꯄꯥꯜꯂꯦ ꯁꯤꯗ꯫ ꯄꯥꯝꯕꯤꯁꯦ ꯀꯩꯁꯨ ꯌꯥꯝ ꯆꯥꯎ ꯄꯣꯟꯇꯦꯕꯀꯣ꯫ ꯍꯦꯛꯎꯅꯨ, ꯍꯦꯛꯎꯅꯨ, ꯑꯌꯥ, ꯏꯆꯥꯅꯨꯄꯥ ꯍꯦꯛꯈ꯭ꯔꯦꯅꯦ, ꯏꯃꯥ꯫ ꯍꯦꯛꯎꯈꯤꯅꯨ, ꯈꯤꯇꯪ ꯆꯥꯎꯔꯛꯈꯤꯁꯅꯨ, ꯃꯔꯨꯗꯨ ꯌꯥꯗ꯭ꯔꯤꯅꯦ ꯃꯆꯥ꯫ ꯍꯦꯛꯇꯠꯂꯨꯅꯨ ꯍꯥꯏꯔꯒ꯫ ꯑꯁꯤꯅ ꯄꯥꯝꯕꯤꯁꯦ ꯄꯤꯁꯛ ꯄꯤꯛ ꯄꯥꯝꯕꯤꯅꯦꯕꯀꯣ꯫ ꯑꯗ ꯄꯥꯜꯂꯤꯁꯦ ꯑꯗꯨꯝ ꯄꯥꯜꯂꯤꯁꯦ ꯌꯦꯡꯉꯨ꯫ ꯁꯤꯁꯨ ꯃꯁꯥꯡ ꯃꯁꯥꯡ ꯄꯥꯟꯊꯔꯦ꯫ ꯕꯦꯇ꯭ꯔꯤꯁꯨ ꯌꯥꯎꯁꯜꯂꯛꯇ꯭ꯔꯦ꯫ ꯆꯪꯉꯁꯤ ꯂꯥꯛꯑꯣ ꯏꯆꯥ꯫ ꯁꯣꯝꯗ ꯀꯣꯕꯤ, ꯀꯣꯕꯤ, ꯀꯣꯕꯤ ꯌꯦꯡꯍꯟꯒꯦ ꯉꯥꯏꯈꯣ꯫ ꯀꯣꯕꯤ ꯄꯥꯝꯕꯤ꯫ ꯑꯗꯨꯒ ꯃꯌꯥꯝ ꯑꯁꯤꯗ ꯌꯦꯡꯉꯣ꯫ ꯄꯇꯥ ꯀꯣꯕꯤ ꯂꯩꯔꯦ꯫ ꯀꯣꯕꯤ, ꯀꯣꯕꯤ꯫ ꯐꯖꯩ ꯁꯤꯁꯨ꯫ ꯈꯔ, ꯍꯣ ꯃꯥꯖꯤꯔꯦ꯫ ꯍꯤ ꯊꯧꯔꯤ, ꯍꯤ ꯀꯩꯅꯣ ꯇꯧꯔꯤ, ꯍꯣꯜꯂꯤ꯫ ꯌꯦꯡꯉꯨꯇ꯫ ꯈꯨꯜꯂꯛꯀꯤꯁꯨ ꯋꯦꯗꯔꯀꯥꯁꯦꯀꯣ ꯃꯅꯨꯡꯉꯥꯏ ꯑꯃꯅꯤ꯫ ꯑꯁꯪ ꯑꯃꯥꯟ ꯃꯌꯥꯝꯁꯤꯡꯁꯦ ꯈꯨꯜꯂꯛꯇꯗꯤ ꯁꯨꯝꯕꯇꯅꯤ꯫ ꯚꯤꯇꯥꯃꯤꯟ ꯗꯤ ꯂꯧꯔꯤ꯫ ꯃꯌꯥꯝ ꯁꯤꯗ ꯂꯩꯔꯦ ꯍꯩꯅꯥ, ꯍꯩꯅꯥ ꯄꯥꯝꯕꯤ꯫ ꯍꯩꯅꯥꯁꯦ ꯀꯩꯅꯣ ꯇꯧꯔꯦ, ꯃꯔꯨ ꯉꯥꯛꯇ ꯉꯥꯏꯔꯦ, ꯃꯄꯥꯟ ꯉꯥꯛꯇ ꯉꯥꯏꯔꯦ, ꯃꯅꯥꯗꯤ ꯑꯝꯇ ꯌꯥꯎꯗ꯭ꯔꯦ꯫ ꯇꯨ, ꯃꯄꯥꯟ ꯀꯩꯅꯣ ꯇꯧꯗ꯭ꯔꯦ, ꯑꯗꯨ ꯃꯅꯥꯗꯤ ꯑꯝꯇ ꯌꯥꯎꯗ꯭ꯔꯦ꯫ ꯑꯗꯨ ꯃꯄꯥꯟ ꯉꯥꯛꯇ ꯉꯥꯏꯔꯦ꯫ ꯃꯄꯥꯟꯁꯤꯁꯨ ꯆꯥꯕ ꯍꯥꯎꯕꯅꯤ꯫ ꯆꯪꯉꯁꯤ ꯂꯥꯛꯑꯣ꯫ ꯏꯃꯥ ꯏꯆꯥ ꯇꯨꯔꯦꯟꯒꯤ ꯇꯣꯔ ꯇꯧꯕ ꯂꯣꯏꯖꯔꯦ꯫ ꯇꯨꯔꯦꯟ ꯐꯤꯕꯥꯟꯒꯤ ꯏꯪꯈꯣꯜꯒꯤ ꯇꯣꯔ ꯇꯧꯖꯕ ꯂꯣꯏꯖꯔꯦ꯫ ꯍꯧꯖꯤꯛ ꯑꯩꯈꯣꯏ ꯌꯨꯝ ꯍꯟꯖꯜꯂꯅꯤ꯫ ꯆꯠꯂꯣ꯫ ꯆꯠꯂꯣ꯫ ꯆꯠꯂꯣ, ꯆꯠꯂꯣ꯫ ꯆꯥ, ꯐꯣꯇꯣ ꯀꯥꯞꯁꯤ꯫ ꯑꯩꯈꯣꯏ ꯍꯧꯖꯤꯛꯅ ꯌꯨꯝ ꯆꯪꯉꯦ꯫ ꯑꯩꯈꯣꯏ ꯏꯅꯦꯝꯕꯣꯛ ꯉꯁꯤ ꯂꯥꯏ ꯊꯣꯡ ꯍꯥꯡꯕ ꯅꯨꯃꯤꯠꯅꯦꯕꯀꯣ, ꯑꯗꯨꯒꯤ ꯂꯥꯏ ꯈꯨꯔꯝꯃꯤ꯫ ꯅꯣꯡ ꯃꯪꯉꯤꯁꯦ ꯌꯦꯡꯉꯨ꯫ ꯅꯣꯡ ꯃꯪꯉꯤꯁꯦ ꯌꯦꯡꯉꯨ꯫ ꯅꯣꯡ ꯅꯨꯡꯁꯤꯠ ꯂꯥꯛꯑꯦ, ꯅꯣꯡ ꯅꯨꯡꯁꯤꯠ ꯂꯥꯛꯑꯦ, ꯅꯣꯡꯅ ꯄꯨꯡꯃꯝ ꯃꯝꯈ꯭ꯔꯦ꯫ ꯑꯣ, ꯌꯦꯡꯉꯨꯅꯤ, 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 ꯎꯅꯥ ꯃꯌꯥꯝ ꯄꯥꯏꯔꯦ꯫ ꯀꯩꯝ ꯀꯥꯟꯅꯗ꯭ꯔꯦ꯫ ꯁꯅꯥ, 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 ꯆꯪꯉꯨ ꯂꯥꯎ꯫ ꯃꯝꯃꯤ ꯎꯔꯦ꯫ ꯆꯠ ꯇꯣꯝꯕ ꯌꯦꯡꯉꯨꯗꯨ꯫ ꯆꯥꯂꯔꯦ꯫ ꯎꯅꯥꯅ ꯂꯣꯏ ꯆꯥꯏꯔꯦ꯫ Helicopter, helicopter. ꯂꯣꯏꯔꯦ꯫ Helicopter, helicopter. ꯄꯨꯡꯃꯝ ꯃꯝꯈ꯭ꯔꯦ ꯀꯩꯝ ꯎꯗ꯫ ꯆꯩꯒꯤ ꯀꯩꯅꯣ ꯁꯅꯥ? ꯂꯥꯏꯒꯤ ꯀꯣꯟꯗꯣ ꯄꯨꯔꯛꯎ ꯁꯤꯗ꯫ ꯃꯆꯥ, ꯂꯥꯏꯒꯤ ꯀꯣꯟꯗꯣ ꯄꯨꯔꯛꯑꯣ꯫ ꯂꯣꯏꯈ꯭ꯔꯦ ꯇꯧꯔꯤꯁꯤꯗꯤ꯫ ꯀꯩꯅꯣ ꯇꯧꯔꯤ ꯃꯌꯥꯝꯁꯤꯕꯨ? हेलीकॉप्टर ऊपर है। ꯀ꯭ꯋꯥ ꯄꯥꯝꯕꯤꯒ ꯇꯦꯛꯂꯛꯄ꯭ꯔꯥ ꯈꯪꯗꯦꯅꯦ꯫ ए, हेलीकॉप्टर वहाँ पर नहीं जाना है। अबे हेलीकॉप्टर कहाँ है? ꯅꯣꯡꯁꯤꯅ ꯂꯣꯏꯔꯦ꯫ ꯅꯪ ꯃꯩꯈꯦꯠꯇꯨ ꯊꯨꯞꯇꯅ ꯅꯪ꯫ ꯀꯥꯔꯦꯟ ꯆꯠꯈꯔꯦ꯫ ꯇꯧꯅꯨ, ꯇꯧꯅꯨ꯫ ꯀꯥꯔꯦꯟ ꯆꯠꯈꯔꯦ꯫ ꯂꯥꯏꯠ ꯀꯩꯅꯣ ꯇꯧꯔꯃꯤꯅ, ꯅꯣꯡ ꯆꯨꯔꯃꯤꯅ ꯅꯣꯡ ꯈꯥꯛꯏꯕ ꯏꯟꯚꯔꯇꯔꯁꯨ ꯊꯥꯕ ꯌꯥꯗ꯭ꯔꯦ꯫ ꯁꯤ ꯆꯨꯞꯀꯅꯨ꯫ ꯀꯥꯔꯦꯟ ꯆꯠꯈꯔꯦ꯫ ꯄꯨꯡꯃꯝ ꯃꯝꯃꯦ꯫ ꯁꯤ ꯃꯩꯈꯦꯠꯁꯦ ꯄꯥꯏꯒꯦ ꯑꯩ꯫ ꯃꯩꯈꯦꯠ ꯄꯥꯏꯒꯦ꯫ ꯄꯨꯡꯃꯝ ꯃꯝꯃꯦ ꯍꯧꯖꯤꯛ꯫ ꯄꯨꯡꯃꯝ ꯃꯝꯃꯦ꯫ ꯀꯃꯥꯏ ꯁꯥꯟꯅꯅꯤ? ꯁꯤ ꯆꯨꯞꯀꯅꯨ ꯍꯥꯏꯕ꯫ ꯀꯩꯅꯣ ꯇꯧꯗ꯭ꯔꯦ꯫ ꯅꯣꯡꯁꯤꯅ ꯅꯣꯡ ꯑꯃꯨꯛꯇ ꯍꯩꯊꯔꯛꯑꯦ꯫ ꯃꯝꯃꯦ ꯄꯨꯡꯃꯝ꯫ ꯀꯗꯥꯏꯗ ꯆꯪꯉꯤꯅꯣꯅꯦ? ꯁꯤꯕꯨ ꯀꯔꯝꯕ ꯃꯤꯅ ꯅꯨꯡꯉꯥꯏꯗꯣꯏꯅꯣ ꯍꯥꯏꯕ? ꯅꯣꯡꯁꯦ ꯈꯥꯛꯑꯦ, ꯅꯣꯡ ꯈꯥꯛꯑꯦ, ꯅꯣꯡ ꯈꯥꯛꯑꯦ꯫ ꯀꯩꯅꯣꯝ ꯇꯧꯔꯦ꯫ ꯁꯤꯔꯦ꯫ ꯁꯤꯔꯦ꯫ ꯀꯔꯤ ꯖꯥꯠꯀꯤ ꯅꯣꯡ ꯇꯧꯔꯤ? ꯀꯔꯤꯅꯣ ꯇꯧꯔꯤꯁꯤꯕꯨ? ꯁꯨꯃꯥꯏꯅꯕꯨ ꯇꯧꯕ ꯍꯧꯅꯕ꯭ꯔꯅꯦ? ꯗꯥꯎꯗꯤ ꯐꯕ ꯌꯥꯅꯤꯅꯦ꯫ ꯑꯩꯈꯣꯏ ꯊꯨꯡꯕ ꯅꯨꯃꯤꯠꯇꯨꯗꯒꯤꯅꯤ ꯅꯣꯡꯁꯤ ꯆꯨꯕ ꯍꯧꯔꯦꯕ꯫ ꯀꯟꯅ ꯍꯩꯊꯔꯦ꯫ ꯍꯩꯊꯔꯣ, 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 ꯍꯩꯊꯔꯣ꯫ ꯏꯁꯤꯡꯅꯤ ꯆꯪꯉꯨ꯫ ꯆꯠꯈꯤꯅꯨ꯫ ꯆꯥꯇꯣꯝꯕ, ꯆꯠꯈꯤꯅꯨ, ꯆꯠꯈꯤꯅꯨ꯫ ꯌꯦꯡꯉꯨ, ꯁꯤꯗꯒꯤ ꯑꯗꯨꯝ ꯌꯦꯡꯉꯨ꯫ ꯃꯥ ꯃꯄꯥꯟ ꯊꯣꯛꯀꯦ ꯍꯥꯏꯅ ꯀꯞꯄꯤꯁꯦ ꯌꯦꯡꯉꯨ, ꯅꯣꯡ ꯃꯔꯛꯁꯤꯗ꯫ ꯅꯣꯡ ꯇꯥꯔꯤ, ꯆꯥꯇꯣꯝꯕ, ꯅꯣꯡ ꯇꯥꯔꯤ, ꯀꯥꯏ ꯆꯠꯇꯣꯏꯅꯣ? ꯑꯗꯨ ꯂꯣꯟꯁꯤꯜꯂꯣ, ꯑꯗꯨ ꯂꯣꯟꯁꯤꯜꯂꯣ, ꯑꯗꯨꯅ ꯂꯣꯟꯁꯤꯜꯂꯣ꯫ ꯃꯈꯨꯠ ꯆꯞꯀꯅꯤ ꯌꯦꯡꯉꯨꯀꯣ꯫ ꯂꯣꯟꯁꯤꯜꯂꯣ, ꯁꯥꯎꯏ ꯌꯦꯡꯉꯨ꯫ ꯌꯦꯡꯉꯨ, ꯌꯦꯡꯉꯨ, ꯁꯤꯗꯒꯤ ꯌꯦꯡꯉꯨ, ꯅꯣꯡ ꯇꯥꯔꯤꯁꯤ ꯌꯦꯡꯉꯨ ꯇꯣ꯫ ꯌꯥ꯫ ꯆꯥꯛ ꯆꯥꯈꯤꯅꯨ꯫ ꯂꯥꯛꯑꯣ, ꯃꯃꯥꯏ ꯃꯅꯥꯛꯇ ꯂꯥꯛꯑꯣ꯫ ꯃꯃꯥꯏ ꯃꯅꯥꯛꯇ ꯂꯥꯛꯑꯣ, ꯃꯃꯥꯏ ꯃꯅꯥꯛꯇ ꯂꯥꯛꯑꯣ꯫ ꯃꯥ ꯑꯃꯨꯛ ꯇꯧ, ꯌꯦꯡꯉꯨ, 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 ꯀꯥꯟꯊꯣꯛꯇꯦ ꯇꯧ, ꯌꯦꯡꯉꯨ꯫ ꯃꯄꯥꯟ ꯊꯣꯛꯀꯦ ꯍꯥꯏ ꯃꯤ ꯁꯥꯎꯔꯤꯕ꯫ ꯁꯤ ꯂꯥꯛꯑꯣ, ꯁꯤ ꯂꯥꯛꯑꯣ, ꯃꯃꯥꯏ ꯃꯅꯥꯛꯇ ꯂꯥꯛꯑꯣ꯫ ꯌꯥꯗꯦꯅꯦ ꯁꯦ꯫ ꯊꯥꯡꯗꯣꯛꯎꯅꯨꯅꯦ꯫ ꯅꯠꯇ꯭ꯔꯣ ꯐꯥꯔꯛꯏꯁꯦ? ꯇꯨꯔꯦꯟ ꯇꯨꯝ ꯌꯥꯎ꯫ ꯇꯨꯔꯦꯟꯗꯒꯤ ꯉꯥ ꯃꯌꯥꯝ ꯐꯥꯔꯦ꯫ ꯑꯉꯥꯡ ꯃꯆꯥ꯫ ꯄꯨꯔꯛꯑꯣ, ꯄꯨꯔꯛꯑꯣ, ꯅꯅꯥꯎ ꯄꯨꯔꯛꯑꯣ, ꯅꯅꯥꯎ ꯄꯨꯔꯛꯑꯣ꯫ ꯉꯥ ꯃꯆꯥ ꯃꯆꯥ꯫ ꯍꯥꯎꯔꯅꯤ꯫ ꯑꯇꯩ ꯌꯥꯎꯔꯤꯕ? ꯑꯁ, ꯉꯥꯈꯥ ꯀꯨꯏꯔꯦ ꯆꯥꯗꯕ꯫ ꯅꯅꯥꯎ, ꯅꯅꯥꯎ ꯐꯥꯎꯔꯛꯀꯅꯨ꯫ ꯉꯥꯈꯥ ꯐꯥꯔꯦ, ꯉꯥꯈꯥ ꯃꯌꯥꯝ ꯆꯥꯕ ꯐꯪꯉꯅꯤ ꯉꯁꯤ ꯅꯣꯡ ꯇꯥꯕꯒꯤ꯫ ꯂꯥꯛꯑꯣ, ꯂꯥꯛꯑꯣ, ꯂꯥꯛꯑꯣ꯫ ꯃꯀꯣꯛ ꯌꯥꯎꯔꯦ꯫ ꯅꯣꯡ ꯇꯥꯕꯒꯤ ꯃꯤ ꯃꯌꯥꯝ ꯉꯥ ꯐꯥꯅꯔꯦ꯫ ꯏꯟꯗ ꯐꯥꯔꯦ ꯅꯠꯇ꯭ꯔꯣ? ꯏꯟꯗ ꯐꯥꯔꯦ, ꯀꯃꯥꯏꯅ ꯐꯥꯏꯅꯣ? ꯏꯟꯗ꯫ ꯏꯁ, ꯀꯨꯝꯊꯔꯦ ꯑꯉꯥꯡ꯫ ꯇꯨ, ꯇꯨ, ꯇꯨ꯫ ꯌꯨꯝꯒꯤ ꯉꯥꯈꯥ, ꯇꯨꯔꯦꯟ ꯉꯥꯈꯥ꯫ ꯇꯨꯔꯦꯟ ꯉꯥꯈꯥ ꯆꯥꯒꯗ꯭ꯔꯥ? ꯇꯨꯔꯦꯟ ꯉꯥꯈꯥꯗꯣ ꯌꯥꯝ ꯐꯔꯦ꯫ ꯍꯥꯎꯔꯅꯤ, ꯍꯥꯎꯔꯅꯤ꯫